ꯄꯤꯕ ꯑꯆꯧꯕ ꯂꯤꯔꯨꯡ ꯑꯗꯨ ꯊꯨꯗꯦꯛꯄ ꯉꯝꯕ ꯅꯤꯡꯊꯧ ꯃꯆꯥꯗ ꯃꯆꯥꯅꯨꯄꯤ ꯁꯤꯇꯥꯕꯨ ꯊꯥꯖꯒꯅꯤ ꯍꯥꯏꯕꯅꯤ꯫ ꯕꯤꯁ꯭ꯋꯥꯃꯤꯇ꯭ꯔ ꯑꯃꯁꯨꯡ ꯖꯅꯛ ꯅꯤꯡꯊꯧꯅ ꯁꯤꯟꯗꯨꯅ ꯂꯛꯁꯃꯟꯁꯨ ꯁꯌꯝꯕꯔ ꯑꯗꯨꯗ ꯁꯔꯨꯛ ꯌꯥꯍꯜꯂꯝꯃꯤ꯫ ꯒꯨꯔꯨꯒꯤ ꯏꯪꯒꯤꯠ ꯐꯪ ꯃꯃꯥꯡꯗ ꯃꯆꯥꯅꯤꯄꯥ ꯔꯥꯝ ꯂꯦꯞꯇꯨꯅ ꯂꯩꯔꯝꯂꯦ꯫ ꯃꯄꯥꯒꯤ ꯋꯥꯁꯛ ꯉꯥꯛꯅꯕ ꯃꯍꯥꯛ ꯕꯣꯟꯗ ꯆꯠꯂꯒꯦ ꯍꯥꯏꯅ
ꯑꯗꯨꯒ ꯎꯀꯨꯁꯦꯠ ꯖꯇꯥ ꯄꯨꯗꯨꯅ ꯆꯍꯤ 14 ꯂꯩꯕꯥꯛ ꯉꯥꯛꯆꯔꯝꯒꯦ ꯃꯅꯥꯎꯒꯤ ꯋꯥꯐꯝ ꯑꯗꯨꯗ ꯌꯥꯔꯗꯨꯅ ꯔꯥꯝꯅ ꯃꯈꯣꯡꯅ ꯇꯣꯡꯂꯤꯕ ꯈꯨꯔꯨꯝ